ꯁꯤꯁꯦ ꯑꯩꯁꯦ ꯏꯄꯥꯝꯗ ꯆꯠꯂꯨꯕꯅꯦꯕꯀꯣ, ꯑꯩꯈꯣꯏꯒꯤ ꯌꯨꯝ ꯍꯣꯡꯗꯣꯏꯅꯤꯅ ꯄꯣꯠ ꯄꯦꯀꯤꯡ ꯀꯩꯀꯥ ꯈꯔ ꯇꯧꯒꯦꯅ ꯊꯣꯛꯂꯛꯄꯗꯒꯤ ꯆꯠꯇ꯭ꯔꯤꯕꯀꯣ꯫ ꯅꯣꯡꯃ ꯑꯩꯈꯣꯏ ꯕꯥꯁꯦ ꯃꯁꯥ ꯉꯝꯗꯕꯩ ꯑꯅꯥꯕ ꯍꯪꯕ ꯆꯠꯂꯨꯔꯦ꯫ ꯑꯗꯣ ꯍꯜꯂꯛꯑꯦ, ꯍꯜꯂꯛꯑꯝꯗꯥꯏꯗ ꯌꯣꯡꯆꯥꯛꯁꯤꯒ ꯄꯥꯜ ꯎꯀꯥꯕꯤꯒ ꯈꯥꯃꯦꯟ ꯑꯈꯥꯕꯤꯒ ꯆꯥꯅꯤꯡꯉꯦꯅ ꯄꯨꯔꯛꯄ꯫ ꯁꯤꯗ ꯑꯩꯈꯣꯏꯅ ꯄꯣꯠ ꯄꯦꯀꯤꯡ ꯇꯧꯕꯒꯤ ꯕꯣꯛꯁ ꯕꯣꯛꯁꯇ ꯍꯥꯟꯖꯜꯂꯒ ꯊꯝꯃꯦ꯫ ꯐꯅ ꯌꯥꯝ ꯋꯥꯠꯂꯤ, ꯑꯗꯨ ꯅꯣꯡꯃꯗ ꯂꯣꯏꯁꯤꯟꯕ ꯉꯝꯗꯦꯅꯀꯣ꯫ ꯑꯗꯨꯅ ꯕꯣꯛꯁꯁꯤꯗ ꯍꯥꯟ ꯍꯥꯜꯂꯒ ꯊꯝꯃꯤꯅꯦ꯫ ꯍꯥꯏ ꯑꯦꯕ꯭ꯔꯤꯋꯥꯟ꯫ ꯑꯩꯈꯣꯏ ꯍꯧꯖꯤꯛ ꯑꯌꯨꯛꯀꯤ ꯄꯨꯡ 10ꯃꯨꯛ ꯇꯥꯔꯕ꯭ꯔꯥ? ꯍꯦꯜꯂꯦ꯫ ꯄꯨꯡ 10:30 ꯇꯥꯔꯦ꯫ ꯆꯥꯛ ꯏꯁꯤꯡ ꯊꯣꯡꯕ ꯂꯣꯏꯔꯒ ꯁꯨꯝ ꯀꯣꯏꯊꯣꯔꯛꯏꯅꯦ꯫ ꯍꯥꯟꯅ ꯄꯨꯈ꯭ꯔꯤ ꯂꯩꯔꯝꯕꯗꯣ ꯁꯤꯗ ꯄꯨꯈ꯭ꯔꯤ ꯇꯪꯈꯥꯏ ꯑꯃ ꯐꯨꯟꯈ꯭ꯔꯦꯕꯀꯣ꯫ ꯑꯉꯥꯡꯁꯤꯡꯁꯦ ꯁꯥꯟꯅꯔꯤ꯫ ꯁꯤꯗꯒꯤ ꯆꯨꯝꯅ ꯎꯔꯤꯁꯤꯅ ꯁꯣꯔꯣꯛ ꯑꯣꯏꯗꯣꯏꯕ꯫ ꯑꯩꯈꯣꯏ ꯁꯣꯔꯣꯛ ꯑꯥꯗ ꯂꯩꯔꯦ꯫ ꯑꯉꯥꯡꯁꯤꯡ ꯁꯥꯏꯀꯜ ꯊꯧꯈ꯭ꯔꯦ꯫ ꯏꯆꯥ ꯅꯨꯄꯥꯁꯦ ꯁꯤꯗ ꯂꯥꯛꯄꯗꯒꯤ ꯃꯔꯥꯡ ꯀꯥꯏꯅ ꯁꯥꯟꯅꯔꯦ꯫ ꯑꯥꯗꯗꯤ ꯔꯨꯝꯗ ꯁ꯭ꯀꯨꯜ ꯍꯜꯂꯛꯑꯒ ꯑꯗꯨꯝ ꯂꯩꯕꯅꯤꯅꯀꯣ ꯑꯩꯈꯣꯏꯒ꯫ ꯅꯠꯇ꯭ꯔꯥ ꯆꯤꯆꯦ? ꯍꯣꯏ꯫ ꯁꯤꯅ ꯏꯆꯥꯅꯨꯄꯤ ꯆꯥꯎꯔꯕꯅꯦ꯫ ꯅꯍꯥꯟꯃꯨꯛ ꯕ꯭ꯂꯣꯛꯇ ꯃꯨꯛꯕꯥꯡ ꯇꯧꯕꯗ ꯌꯥꯎꯕ ꯑꯉꯥꯡ ꯃꯆꯥꯗꯨꯅꯦ꯫ ꯈꯨꯠ ꯆꯥꯎ ꯑꯃ ꯇꯧꯔꯦ꯫ ꯑꯩꯈꯣꯏ ꯃꯅꯤꯄꯨꯔꯗ ꯂꯩꯔꯤꯉꯩꯗ ꯃꯨꯛꯕꯥꯡ ꯑꯝꯇꯪꯗꯤ ꯇꯧꯈꯤꯅꯤꯀꯣ꯫ ꯇꯧꯗꯣꯏꯔꯣ? ꯇꯧꯅꯤꯌꯦ? ꯃꯨꯛꯕꯥꯡꯅꯦ ꯀꯔꯤ ꯀꯔꯤ? ꯍꯥꯏꯔꯛꯑꯣ꯫ ꯈꯪꯗꯦꯗ꯫ ꯕꯣꯔꯣꯏ ꯄꯥꯝꯕꯤ ꯂꯩꯔꯦ꯫ ꯄꯨꯈ꯭ꯔꯤꯁꯦ ꯏꯁꯤꯡ ꯑꯝꯇ ꯎꯗ꯭ꯔꯦ꯫ ꯏꯁꯤꯡ ꯂꯩꯔꯤꯕꯣ ꯁꯤꯕꯣ? ꯂꯩ꯫ ꯂꯩꯌꯦ? ꯍꯥꯟꯅ ꯁꯤꯗ ꯑꯁ ꯉꯥ ꯐꯥꯕ, ꯊꯔꯣꯏ ꯐꯥꯕꯁꯤꯗꯤ ꯏꯁꯤꯡ ꯑꯝꯇ ꯎꯗ꯭ꯔꯦ꯫ ꯌꯦꯡꯉꯣ, ꯁꯤꯒꯤ ꯃꯄꯥꯛ ꯑꯁꯥꯡꯕꯁꯦ ꯄꯨꯈ꯭ꯔꯤ ꯉꯥꯛꯇ ꯑꯣꯏꯔꯝꯃꯤꯅꯦꯕ꯫ ꯐꯨꯟꯈ꯭ꯔꯦ ꯌꯨꯝ ꯁꯥꯅꯕ꯫ ꯑꯗꯣ ꯁꯤꯗ ꯄꯨꯈ꯭ꯔꯤꯁꯦ ꯏꯁꯤꯡ ꯑꯃꯠꯇ ꯎꯗ꯭ꯔꯦ꯫ ꯌꯥꯝ ꯆꯥꯎꯕꯅꯦ ꯄꯨꯈ꯭ꯔꯤꯁꯦ꯫ ꯁꯤ ꯈꯔ ꯂꯩꯔꯗꯤ ꯁꯤꯁꯨ ꯐꯨꯟꯈ꯭ꯔꯅꯤ꯫ ꯑꯩ ꯆꯠꯇ꯭ꯔꯤꯉꯩꯗ ꯁꯤꯁꯤꯗ ꯁꯤꯡꯖꯨꯗꯣ ꯐꯖꯅ ꯁꯨꯊꯔꯒ ꯃꯨꯛꯕꯥꯡ ꯑꯝꯇ ꯇꯧꯔꯛꯀꯦ ꯏꯆꯥꯅꯨꯄꯤꯒ꯫ ꯑꯩ ꯏꯅꯦꯝꯄꯣꯛꯅ ꯊꯥꯕ ꯌꯦꯟꯗꯦꯝꯅꯦ ꯁꯦ꯫ ꯑꯥꯗ ꯗꯦꯜꯂꯤꯗꯁꯨ ꯊꯥꯔꯛꯈ꯭ꯔꯦ꯫ ꯄꯦꯔꯨꯛꯀꯁꯦ ꯍꯦ꯫ ꯅꯄꯥꯛꯄꯤꯁꯨ ꯊꯥꯏꯌꯦ꯫ ꯐꯖꯕꯅꯦ ꯌꯦꯟꯗꯦꯝꯁꯦ꯫ ꯌꯦꯟꯗꯦꯝ ꯉꯥꯛꯇ ꯉꯥꯏ꯫ ꯅꯍꯥꯟ ꯀꯥꯡꯉꯥꯅꯨ ꯑꯃꯗꯤ ꯆꯥꯈ꯭ꯔꯦ, ꯑꯗꯣ ꯑꯃ ꯂꯩꯔꯤꯕ ꯃꯥꯜꯂꯦ꯫ ꯑꯩꯈꯣꯏꯁꯦ ꯄꯣꯠ ꯑꯃ ꯂꯧꯕ ꯂꯥꯛꯄꯅꯦ ꯑꯩꯈꯣꯏ ꯏꯆꯦꯃ ꯍꯣꯏꯗ꯫ ꯂꯝꯄꯥꯛꯁꯦ ꯐꯤ ꯁꯨꯕꯗꯣ ꯃꯤꯅꯤꯠ 10, 15ꯗ ꯐꯤ ꯈꯔ ꯄꯥꯇꯛ ꯇꯧꯕꯗꯤ ꯀꯪꯉꯦ, ꯑꯗꯨꯒ ꯑꯊꯥꯕꯗꯨꯅ ꯅꯨꯡꯗꯥꯡ ꯋꯥꯏꯔꯝꯒꯤ ꯅꯨꯡꯁꯥ ꯃꯝꯁꯤꯜꯂꯛꯄꯩ ꯑꯗꯥꯏꯗꯣ, ꯑꯗꯨꯗ ꯐꯖꯅꯒ ꯀꯪꯉꯦ꯫ ꯏꯁꯤꯡꯁꯨ ꯅꯨꯡꯉꯥꯏꯕ꯫ ꯍꯧꯖꯤꯛ ꯌꯨꯝ ꯁꯥꯔꯤꯕꯒꯤ ꯇꯦꯝꯄꯣꯔꯔꯤꯒꯤ ꯂꯩꯕꯅꯦꯕꯀꯣ ꯁꯤꯗ꯫ ꯏꯆꯦꯃꯒꯤ ꯕꯕꯥꯈꯣꯏ ꯃꯃꯥꯈꯣꯏꯁꯦ꯫ ꯍꯨꯏ ꯂꯩꯔꯦ꯫ ꯌꯦꯟ ꯃꯇꯣꯛꯁꯦ ꯑꯩꯈꯣꯏ ꯕꯥꯗꯤ ꯌꯥꯝ ꯄꯥꯝꯃꯦꯕ, ꯃꯩꯇꯩ ꯌꯦꯟꯅꯦ꯫ ꯃꯣꯏ ꯂꯣꯏ ꯆꯥꯔꯝꯃꯦ꯫ ꯑꯩꯁꯦ ꯉꯁꯤ ꯂꯥꯛꯄ ꯊꯦꯡꯕ, ꯊꯕꯛ ꯈꯔ ꯑꯥꯗ ꯆꯤꯟꯅꯔ ꯂꯩꯕꯒꯤ꯫ ꯎꯃꯣꯔꯣꯛ꯫ ꯉꯁꯤꯗꯤ ꯕꯥꯁꯃꯇꯤ ꯔꯥꯏꯁ ꯑꯣꯏꯅ ꯇꯧꯔꯝꯃꯦ꯫ ꯃꯈꯜ ꯂꯩꯔꯦ꯫ ꯏꯔꯣꯝꯕ, ꯏꯆꯥꯅꯨꯄꯥꯒꯤ ꯆꯥꯛ꯫ ꯃꯝꯗ꯭ꯔꯤꯉꯩ ꯆꯠꯄꯩ ꯃꯝꯁꯤꯜꯂꯀꯥꯟꯗ ꯋꯥꯔꯤ ꯁꯥꯕꯗꯤ ꯅꯨꯡꯉꯥꯏꯔꯣꯏ꯫ ꯊꯨꯝ ꯂꯩꯔꯦ, ꯅꯣꯕꯥꯞ ꯈꯣꯛꯑꯦ꯫ ꯑꯩ ꯏꯅꯥꯎꯅꯨꯄꯤ ꯂꯩꯔꯒꯦ꯫ ꯑꯩ ꯏꯅꯥꯎꯅꯨꯄꯤ ꯑꯅꯤꯁꯨꯕꯤ꯫ ꯁꯤꯅ ꯏꯅꯥꯎꯅꯨꯄꯤ ꯑꯍꯟ꯫ ꯁꯤꯅ ꯑꯩꯒꯤ ꯏꯅꯥꯎꯅꯨꯄꯤ ꯑꯇꯣꯝꯕꯤ, ꯑꯀꯦꯕꯤ꯫ ꯃꯥꯅ ꯀꯞꯄꯗ ꯀꯩꯅꯣꯒꯤ ꯃꯥꯁꯦ ꯆꯥꯗꯕ ꯑꯁꯤ꯫ ꯉꯔꯥꯡ ꯆꯥꯕꯗꯣ꯫ ꯑꯁꯤꯔꯥ? ꯅꯠꯇꯦ, ꯑꯗꯨ ꯅꯠꯇꯦ꯫ ꯉꯔꯥꯡ ꯆꯥꯕꯗꯣ꯫ ꯑꯝꯇ ꯌꯦꯡꯉꯨꯔꯁꯤ, ꯌꯦꯡꯉꯨ, ꯑꯗꯨ ꯑꯣꯏꯅ ꯆꯥꯎ ꯀꯩꯅꯣ꯫ ꯑꯩꯁꯨ ꯁꯤ ꯆꯥꯅꯤꯡꯉꯦ꯫ ꯌꯥꯝꯗꯤ ꯆꯥꯒꯅꯨꯀꯣ꯫ ꯈꯖꯤꯛ ꯈꯖꯤꯛ ꯆꯥꯔꯣ꯫ ꯁꯤ ꯆꯥꯝꯊꯣꯛꯁꯦ ꯑꯝꯇ꯫ ꯃꯥꯅ ꯄꯥꯏꯔꯤꯔꯥ? ꯃꯦꯠꯄ ꯂꯣꯏꯔꯦ꯫ ꯃꯥꯅ ꯑꯃ ꯁ꯭ꯄꯨꯟ ꯄꯥꯏꯌꯨꯅꯦ꯫ ꯆꯦꯁꯄꯨꯗꯤ ꯀꯥꯏ ꯂꯩꯒꯦ? ꯍꯥꯎꯕ꯭ꯔꯥ? ꯁꯤꯟꯕ꯭ꯔꯥ? ꯁꯤꯟꯗꯦ꯫ ꯆꯥꯔꯣ꯫ ꯑꯋꯥꯊꯕꯤꯁꯦ ꯁꯤꯡꯖꯨ ꯁꯨꯁꯦꯅꯀꯣ, ꯉꯁꯤꯁꯦ ꯍꯤꯟꯖꯥꯡ ꯊꯣꯡꯗꯕꯤꯗ ꯆꯥꯛꯀ ꯑꯋꯥꯊꯕꯤ ꯑꯣꯏꯅ ꯆꯥꯔꯁꯦꯅ, ꯍꯥꯎꯋꯤꯗꯅ, ꯁꯤꯡꯖꯨꯗ ꯄꯦꯟꯅ ꯆꯥꯍꯧꯔꯒꯦꯅ꯫ ꯑꯗꯣ ꯑꯋꯥꯊꯕꯤꯁꯦ ꯃꯨꯜꯂꯤ ꯃꯨꯜꯂꯤꯕꯨꯗꯤ ꯇꯧꯔ ꯂꯩꯔꯝꯃꯦ꯫ ꯃꯅꯨꯡꯗꯅꯦ ꯈꯤꯇꯪ ꯑꯣꯔꯦꯟꯖꯄꯨꯗꯤ ꯆꯪꯉꯝꯃꯦ, ꯑꯗꯣ ꯑꯇꯣꯞꯄꯕꯨꯗꯤ ꯀꯩꯝꯇ ꯇꯧꯗꯦꯗ꯫ ꯑꯗꯨꯝ ꯀ꯭ꯔꯧ ꯀ꯭ꯔꯧ ꯂꯥꯎꯕ ꯑꯗꯨꯝ ꯂꯩꯗꯅꯀꯣ, ꯑꯁꯪꯕꯒꯤ ꯑꯗꯨꯃꯥꯏꯅ ꯑꯗꯨꯝ ꯇꯧꯋꯦ꯫ ꯍꯥꯎꯁꯨ ꯌꯥꯝ ꯍꯥꯎꯋꯦ ꯑꯋꯥꯊꯕꯤꯁꯦ꯫ ꯑꯗꯣ ꯁꯤꯗ ꯑꯋꯥꯊꯕꯤ ꯄꯨꯡꯁꯦ ꯌꯧꯔꯕꯅꯦ, ꯑꯗꯣ ꯆꯥꯔꯁꯦꯅ ꯆꯥꯛꯁꯨ ꯆꯥꯗ꯭ꯔꯤꯕꯀꯣ ꯑꯌꯨꯛꯀꯤ꯫ ꯑꯗꯣ ꯁꯤꯡꯖꯨꯁꯦ ꯁꯨꯔ ꯄꯨꯂꯞ ꯆꯥꯔꯁꯦꯅ꯫ ꯁꯤꯗ ꯂꯣꯏꯔꯦ ꯁꯣꯏꯕ ꯑꯋꯥꯊꯕꯤꯁꯦ꯫ ꯃꯨꯜꯂꯤ ꯃꯨꯜꯂꯤꯕꯨꯗꯤ ꯇꯧꯔꯝꯃꯦ꯫ ꯁꯤꯒꯤꯁꯤ ꯉꯁꯥꯏ ꯑꯩꯅ ꯁꯣꯏꯕ ꯑꯋꯥꯊꯕꯤꯗꯣ꯫ ꯃꯤ ꯑꯅꯤ ꯃꯇꯦꯛ ꯈꯛꯇꯪ ꯆꯥꯕꯩꯅꯦ꯫ ꯏꯃꯥ, ꯁꯤ ꯐꯣꯟ ꯌꯥꯝ ꯂꯥꯛꯈꯤꯕ ꯃꯈꯣꯟ ꯇꯥꯏꯌꯦ꯫ ꯊꯝꯒꯦ꯫ ꯁꯨꯑꯣ꯫ ꯃꯣꯔꯣꯛꯁꯦ ꯁꯥꯔꯤꯈꯩ ꯍꯥꯎꯔꯤꯅꯦꯕ ꯑꯩꯈꯣꯏꯅ ꯇꯧꯔꯤꯁꯦ꯫ ꯍꯥꯏꯗꯤ ꯁꯤꯡꯖꯨꯁꯦ ꯃꯣꯔꯣꯛ ꯁꯥꯅ ꯑꯗꯨꯝ ꯆꯥꯟꯅꯒꯗꯕꯅꯤ ꯅꯠꯇ꯭ꯔꯥ? ꯃꯣꯔꯣꯛ ꯁꯥꯗ꯭ꯔꯕꯗꯤ ꯁꯤꯡꯖꯨ ꯃꯥꯟꯗꯦꯕ꯫ ꯑꯗꯨꯅ ꯃꯣꯔꯣꯛ ꯆꯥꯗꯕ ꯃꯤꯒꯤꯅ ꯃꯣꯔꯣꯛ ꯌꯥꯝ ꯍꯥꯞꯇꯕ, ꯑꯩꯈꯣꯏꯒꯤꯅ ꯃꯣꯔꯣꯛꯁꯦ ꯌꯥꯝ ꯁꯥꯅ꯫ ꯁꯤꯁꯤꯅ ꯑꯋꯥꯊꯕꯤ ꯉꯁꯥꯏ ꯑꯩꯅ ꯁꯣꯏꯗꯣꯛꯈ꯭ꯔ ꯃꯇꯨꯡꯗ ꯂꯦꯝꯍꯧꯕꯗꯣ ꯆꯝꯐꯨꯠ ꯐꯨꯠꯂꯤꯕ ꯏꯅꯦꯝꯄꯣꯛꯅ꯫ ꯉꯥꯔꯤ ꯂꯩꯔꯦ ꯁꯤꯗ, ꯑꯗꯨꯒ ꯉꯥꯔꯤꯒ ꯃꯣꯔꯣꯛꯀ ꯐꯖꯅ ꯇꯣꯠꯈꯥꯏꯕꯤꯔꯦ꯫ ꯃꯣꯔꯣꯛꯁꯦ ꯌꯥꯝꯃꯦꯀꯣ, ꯑꯗꯨꯒ ꯉꯥꯔꯤꯒ ꯇꯧꯔ ꯇꯣꯠꯈꯥꯏꯔꯒ ꯃꯪꯒꯟ ꯉꯁꯥꯏꯒꯤ ꯑꯁꯨꯕꯗꯣ ꯍꯥꯞꯄꯒ ꯇꯣꯠꯂꯅꯤ꯫ ꯀꯅꯥꯏ ꯆꯥꯅꯣ ꯍꯪꯕꯅꯤ, ꯀꯣꯟꯅꯔꯣꯏ ꯍꯥꯏꯈꯤꯕꯅꯤ꯫ ꯍꯣꯏꯅꯦ, ꯌꯥꯝ ꯍꯥꯞꯄꯅꯦ꯫ ꯌꯥꯝ ꯍꯥꯞꯄꯨꯅꯨ ꯍꯥꯏꯕꯗꯤ ꯀꯩꯅꯣꯅꯦ, ꯉꯁꯥꯏ ꯆꯥꯈ꯭ꯔꯕꯅꯤꯅ ꯌꯥꯝ ꯍꯥꯞꯄꯨꯅꯨ ꯍꯥꯏꯕ꯫ ꯂꯦꯝꯃꯗꯤ ꯇꯣꯠꯄꯗꯣ ꯄꯥꯝꯃꯨꯏꯗꯅ꯫ ꯑꯁ, ꯃꯅꯝ ꯅꯨꯡꯁꯤꯌꯦ ꯇꯨꯅꯤꯡꯈꯣꯛꯀꯤ꯫ ꯃꯥꯏꯁꯤ ꯌꯥꯔꯕꯣ, ꯂꯣꯏꯔꯕꯣ ꯁꯤꯕꯣ? ꯈꯪꯗꯦꯗ꯫ ꯈꯔ ꯈꯔ ꯍꯥꯞꯄꯒ꯫ ꯍꯥꯞꯄꯤꯔꯛꯑꯣ ꯏꯃꯥ ꯁꯤ꯫ ꯂꯣꯏ ꯍꯥꯞꯇꯣꯏ ꯅꯠꯇ꯭ꯔꯣ? ꯍꯣꯏ, ꯖꯣꯔ ꯍꯥꯏꯗꯅ꯫ ꯃꯅꯨꯡꯗ ꯑꯗꯨꯝ ꯁꯤ ꯃꯣꯏ ꯀꯥ ꯆꯥꯗꯤ ꯆꯥꯒꯗ꯭ꯔꯣ? ꯈꯔ ꯆꯥꯗꯣꯏ ꯅꯠꯇ꯭ꯔꯣ? ꯍꯣꯏ, ꯆꯥꯔꯁꯨ ꯌꯥꯏꯗ꯫ ꯀꯩꯗꯧꯔꯦ? ꯈꯔ ꯆꯥꯗꯣꯏ ꯅꯠꯇ꯭ꯔꯣ? ꯊꯥꯡꯖꯜꯂꯣ ꯀꯩꯅꯣ ꯃꯅꯨꯡꯗ꯫ ꯅꯪ ꯆꯥꯔꯣ ꯀꯩꯗꯧꯔꯒꯦ? ꯃꯅꯨꯡꯗ ꯍꯣꯡꯅꯕ ꯇꯥꯎꯔꯗꯤ ꯇꯥꯎꯔꯗꯤ ꯁꯤ ꯑꯗꯨꯝ ꯈꯦꯠꯅꯕ꯫ ꯐꯝꯃꯣꯏꯗ꯭ꯔꯥ? ꯑꯃ ꯂꯧꯔꯣ, ꯑꯃ ꯄꯤꯔꯛꯑꯣ꯫ ꯀꯥꯈꯠꯂꯛꯑꯦ ꯉꯁꯤꯗꯤ ꯃꯆꯤꯟ꯫ ꯑꯩ ꯆꯥꯛ ꯁꯔꯨꯛ ꯂꯩꯔꯛꯑꯦ꯫ ꯁꯤꯗ ꯑꯩꯈꯣꯏ ꯏꯆꯦ ꯑꯃꯅ ꯌꯦꯟ ꯊꯣꯡꯕ ꯂꯩꯔꯛꯑꯦꯕꯀꯣ, ꯍꯤꯟꯖꯥꯡ ꯊꯣꯡꯗꯦꯕ꯫ ꯑꯗꯨꯅ ꯑꯩꯈꯣꯏꯕꯨꯗꯤ ꯁꯤꯡꯖꯨꯒ ꯁꯨꯝ ꯆꯥꯕ ꯌꯥꯏ, ꯑꯗꯨꯗ ꯆꯥꯔꯦ꯫